ꯌꯪ ꯄ꯭ꯔꯣꯒ꯭ꯔꯦꯁꯤꯚ ꯀ꯭ꯂꯕ ꯇꯛꯌꯦꯜ ꯀꯣꯂꯣꯝ ꯂꯩꯀꯥꯏꯅ ꯁꯤꯟꯗꯨꯅ Felicitation cum Presentation of Cash Award 2026 ꯄꯥꯡꯊꯣꯛꯈ꯭ꯔꯦ꯫ ꯇꯛꯌꯦꯜ ꯀꯣꯂꯣꯝ ꯂꯩꯀꯥꯏ ꯑꯣꯏꯅ ꯕꯣꯁꯦꯝ, ꯁꯤꯕꯤꯑꯦꯁꯏ ꯑꯃꯗꯤ ꯀꯣꯁꯦꯝꯅ ꯍꯟꯗꯛ ꯆꯍꯤꯒꯤ ꯑꯣꯏꯅ ꯂꯧꯕ ꯄꯔꯤꯈ꯭ꯌꯥꯁꯤꯡꯗ ꯃꯥꯏ ꯄꯥꯛꯂꯛꯂꯕ ꯃꯍꯩꯔꯣꯏꯁꯤꯡꯗ ꯄꯨꯛꯅꯤꯡ ꯊꯧꯒꯠꯄ ꯑꯣꯏꯅ ꯄꯥꯡꯊꯣꯛꯄ ꯊꯧꯔꯝ ꯑꯗꯨꯗ ꯈꯥꯏꯗꯦꯝ ꯄ꯭ꯔꯤꯌꯣꯕꯂꯥ ꯗꯦꯕꯤ, ꯆꯦꯌꯔꯄꯔꯁꯟ, ꯇꯛꯌꯦꯜ ꯒ꯭ꯔꯥꯝ ꯄꯟꯆꯥꯌꯠ, ꯐꯩꯔꯣꯏꯖꯝ ꯗꯤꯅꯦꯁꯣꯔ ꯃꯩꯇꯩ, ꯄ꯭ꯔꯁꯤꯗꯦꯟꯠ, YPC, doctor Longjam ꯗꯅꯦꯁꯣꯔ ꯁꯤꯡ, ꯄ꯭ꯔꯤꯟꯁꯤꯄꯥꯜ, ꯀꯤꯟꯗꯔꯒꯥꯔꯇꯦꯟ ꯃꯣꯟꯇꯦꯁꯣꯔꯤ ꯁ꯭ꯀꯨꯜ, ꯌꯨꯝꯂꯦꯝꯕꯝ ꯒꯝꯚꯤꯔ ꯁꯤꯡ, ꯍꯦꯗꯃꯥꯁꯇꯔ, ꯑꯣꯛꯁꯐꯣꯔꯗ ꯏꯪꯂꯤꯁ ꯁ꯭ꯀꯨꯜ, ꯇꯛꯌꯦꯜ ꯑꯃꯗꯤ ꯑꯍꯩꯕꯝ ꯄꯨꯔꯅꯤꯃꯥꯁꯤ ꯗꯦꯕꯤ, ꯄ꯭ꯔꯁꯤꯗꯦꯟꯠ, ꯇꯛꯌꯦꯜ ꯃꯩꯔꯥ ꯄꯥꯏꯕꯤꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯀꯣꯂꯥꯕꯣꯔꯦꯁꯟ ꯁꯤꯟꯖꯔꯤꯕ ꯑꯩꯈꯣꯏꯒꯤ ꯑꯐꯕ ꯁꯥꯇ꯭ꯔꯗ ꯃꯅꯥ ꯃꯊꯨꯝ ꯌꯦꯟꯊꯣꯛꯄꯒꯤ ꯊꯧꯔꯝ ꯑꯃꯈꯛ, ꯀ꯭ꯂꯥꯁ 10ꯒ 12ꯀꯤ ꯊꯧꯔꯝꯁꯦ ꯄꯥꯡꯊꯣꯛꯆꯕꯁꯤ, ꯃꯔꯨꯑꯣꯏꯅ ꯑꯩꯈꯣꯏꯒꯤ ꯍꯧꯖꯤꯛ ꯍꯧꯖꯤꯛ ꯃꯅꯤꯄꯨꯔꯗ ꯂꯩꯔꯤꯕ ꯀꯔꯦꯟ ꯁꯤꯆꯨꯋꯦꯁꯟ, ꯑꯩꯈꯣꯏꯒꯤ ꯏꯔꯥꯡꯁꯦ, ꯑꯩꯈꯣꯏ ꯃꯅꯤꯄꯨꯔꯁꯤ ꯂꯥꯏꯔꯤꯛ ꯍꯩꯕꯗꯤ ꯌꯥꯝ ꯂꯩꯕ, ꯑꯗꯨꯒ ꯕ꯭ꯌꯨꯔꯣꯀ꯭ꯔꯦꯠ ꯑꯣꯐꯤꯁꯥꯔꯒꯨꯝꯕ ꯑꯣꯏꯔꯀꯥꯟꯗ ꯑꯩꯈꯣꯏꯒꯤ ꯃꯥꯒꯤ ꯗ꯭ꯌꯨꯇꯤ ꯈꯛ ꯇꯧꯕ, ꯔꯦꯁꯄꯣꯟꯁꯤꯕꯤꯂꯤꯇꯤꯗꯤ ꯈꯔ ꯋꯥꯠꯄ꯫ ꯑꯗꯨꯅ ꯑꯉꯥꯡꯁꯤꯡꯗ ꯑꯩꯈꯣꯏꯅ ꯐ꯭ꯔꯣꯝ ꯗ ꯒ꯭ꯔꯥꯁ ꯔꯨꯠꯇꯒꯤ ꯍꯧꯅ ꯑꯩꯈꯣꯏꯒꯤ ꯇꯤꯝꯁꯤ ꯑꯐꯕ ꯁꯥꯇ꯭ꯔ ꯑꯃ ꯑꯣꯏꯔꯛꯑꯒ, ꯃꯇꯤꯛ ꯆꯥꯕ ꯃꯤ ꯑꯃ ꯑꯣꯏꯔꯛꯑꯒ, ꯑꯗꯨꯒ ꯏꯃꯥ ꯂꯩꯕꯥꯛꯀꯤꯗꯃꯛꯇ ꯊꯕꯛ ꯇꯧꯕ ꯉꯝꯕ ꯔꯦꯁꯄꯣꯟꯁꯤꯕꯜ ꯄꯥꯔꯁꯟ ꯑꯃ ꯑꯣꯏꯕꯗꯨꯅꯤ ꯑꯩꯈꯣꯏꯅ ꯉꯁꯤ ꯃꯦꯁꯦꯖ ꯑꯃꯈꯛ ꯄꯤꯖꯅꯤꯡꯉꯤꯁꯦ ꯁꯥꯇ꯭ꯔꯗ꯫ ꯂꯥꯏꯔꯤꯛ ꯍꯩꯕꯗꯤ ꯃꯌꯥꯝ ꯑꯃ ꯂꯩꯔꯕꯅꯤ ꯑꯩꯈꯣꯏꯁꯨ, ꯑꯩꯈꯣꯏ ꯃꯩꯇꯩꯒꯤ꯫ ꯑꯗꯨꯒ ꯖꯦꯅꯔꯦꯜꯗ ꯀꯝꯄꯤꯠ ꯇꯧꯕ ꯑꯗꯨꯝ ꯉꯝꯃꯛꯑꯕꯅꯦꯕ ꯏꯟꯗꯤꯌꯥꯒꯤ ꯑꯣꯏꯅ꯫ ꯑꯗꯨꯒ ꯀꯣꯟꯅ ꯁꯛꯁꯦꯁꯐꯨꯜ ꯄꯥꯔꯁꯟ ꯑꯣꯏꯔꯀꯥꯟꯗ ꯂꯩꯕꯥꯛꯀꯤ ꯋꯥꯈꯜꯂꯣꯟꯁꯦ ꯍꯦꯛ ꯍꯦꯛ, ꯂꯩꯕꯥꯛ ꯅꯤꯡꯕꯒꯤ ꯋꯥꯈꯜꯂꯣꯟꯁꯦ ꯍꯦꯛ ꯍꯦꯛ ꯌꯥꯎꯔꯛꯇꯕ꯫ ꯄꯨꯂꯤꯁ ꯑꯣꯐꯤꯁꯥꯔ ꯑꯣꯏꯔꯒꯁꯨ ꯍꯧꯖꯤꯛ ꯃꯥꯒꯤ ꯄ꯭ꯔꯖꯥꯗꯣ ꯑꯣꯟꯁꯤꯟꯕ, ꯑꯗꯒꯤ DC ꯑꯣꯏꯔꯒꯁꯨ ꯑꯩꯈꯣꯏꯒꯤ ꯀꯩ ꯍꯥꯏꯇꯥꯔꯦ, ꯄ꯭ꯔꯖꯥꯒꯤ ꯃꯥꯌꯣꯛꯇ ꯂꯩꯕ ꯋꯥꯔꯦꯞ ꯍꯦꯛ ꯂꯧꯔꯛꯄꯒꯨꯝꯕ, ꯑꯣꯔꯗꯔꯅ ꯍꯦꯟꯅ ꯔꯦꯁꯄꯣꯟꯁꯤꯕꯤꯂꯤꯇꯤ ꯂꯧꯗꯕꯗꯣ꯫ ꯑꯗꯣ ꯉꯁꯤꯒꯤ ꯑꯩꯈꯣꯏꯒꯤ ꯑꯉꯥꯡꯁꯤꯡꯁꯤꯗ ꯍꯧꯕꯗꯒꯤ ꯍꯧꯅ ꯃꯣꯏꯅ ꯂꯥꯏꯔꯤꯛ ꯇꯝꯃꯤꯁꯦ, ꯂꯥꯏꯔꯤꯛ ꯍꯩꯕ ꯁꯥꯇ꯭ꯔ ꯑꯃ ꯑꯣꯏꯔꯒ ꯇꯣꯂꯣꯞ ꯆꯥꯕ ꯆꯥꯕꯗꯨꯈꯛ ꯅꯠꯇꯕꯗ, ꯍꯌꯦꯡ ꯄꯨꯂꯤꯁ ꯑꯣꯐꯤꯁꯥꯔ ꯑꯣꯏꯔꯛꯄ, ꯄꯣꯂꯤꯇꯤꯁꯤꯌꯥꯟ ꯑꯣꯏꯔꯛꯄ, ꯑꯗꯒꯤꯗꯤ ꯗꯣꯛꯇꯔ ꯑꯣꯏꯔꯁꯨ, ꯏꯟꯖꯤꯅꯤꯌꯥꯔ ꯑꯣꯏꯔꯁꯨ, ꯑꯗꯩ IAS ꯑꯣꯏꯔꯁꯨ, MCS ꯑꯣꯏꯔꯒꯁꯨ, ꯃꯥꯒꯤ ꯄꯥꯟꯗꯝꯗꯤ ꯂꯩꯕꯥꯛꯀꯤꯗꯃꯛꯇ ꯈꯟꯕ ꯍꯥꯏꯕꯗꯣ ꯑꯗꯨ ꯑꯣꯏꯔꯀꯥꯟꯗ, ꯉꯁꯤ ꯊꯣꯛꯏꯕ ꯁꯤꯒꯨꯝꯕ ꯑꯩꯈꯣꯏꯒꯤ ꯆꯔꯥꯡꯅꯕ ꯐꯤꯕꯝ, ꯇꯪꯗꯨ ꯂꯩꯇꯥꯗꯕ ꯐꯤꯕꯝ ꯉꯁꯤ ꯑꯩꯈꯣꯏꯅ ꯍꯧꯖꯤꯛ ꯍꯧꯖꯤꯛ ꯐꯦꯁ ꯇꯧꯔꯤꯕ ꯇꯨꯡꯒꯤ ꯃꯤꯔꯣꯟꯅ ꯃꯣꯏꯒꯤ ꯃꯤꯔꯣꯟ, ꯃꯣꯏꯒꯤ ꯃꯇꯝꯗꯗꯤ ꯊꯣꯛꯇꯅꯕꯒꯤꯗꯃꯛꯇ ꯑꯩꯈꯣꯏ ꯉꯁꯤꯒꯤ ꯄꯥꯟꯗꯝꯗ ꯑꯉꯥꯡꯁꯤꯡ ꯁꯤꯒꯤ ꯃꯦꯁꯦꯖ ꯑꯃ ꯄꯤꯖꯒꯦ꯫